ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯕ꯭ꯔꯤꯖꯤꯠꯇꯒꯤ ꯃꯍꯩ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯕ꯭ꯔꯤꯖꯤꯠꯇ ꯑꯃꯗꯤ ꯃꯍꯥꯛꯀ ꯆꯠꯃꯤꯟꯅꯔꯤꯕ ꯑꯍꯜ ꯈꯣꯏꯔꯦꯟ ꯐꯥꯕ ꯃꯈꯣꯏ ꯑꯅꯤ ꯄꯨꯟꯅ ꯃꯈꯥ ꯄꯥꯡꯅ ꯁꯨꯝ ꯂꯥꯛꯇꯨꯅ ꯍꯩꯕꯣꯡ ꯄꯥꯝꯕꯤ ꯑꯗꯨꯒꯤ ꯃꯅꯥꯛ ꯌꯧꯁꯤꯜꯂꯛꯂꯤ꯫ ꯃꯇꯝ ꯑꯗꯨꯗ ꯕ꯭ꯔꯤꯖꯤꯠꯇꯒ ꯆꯠꯃꯤꯟꯅꯔꯤꯕ ꯑꯃꯥꯏꯕ ꯈꯣꯏꯔꯦꯟ ꯐꯥꯕꯅ ꯍꯥꯏꯔꯛꯏ, "ꯑꯩ ꯃꯐꯝ ꯑꯁꯤ ꯌꯧꯔꯕꯗꯤ ꯄꯨꯛꯅꯤꯡ ꯑꯅꯤ ꯂꯣꯡꯕ ꯌꯥꯗꯦꯀꯣ, ꯑꯗꯨꯒ ꯅꯁꯥꯗ ꯀꯤꯊꯤꯛ ꯀꯤꯔꯨꯝ ꯇꯧꯕ ꯎꯠꯄ ꯌꯥꯕ ꯅꯠꯇꯦ꯫ ꯃꯐꯝ ꯑꯁꯤ ꯅꯨꯃꯤꯗꯥꯡꯒꯤ ꯃꯇꯝꯗꯤ ꯂꯥꯏꯔꯗꯅ ꯑꯌꯨꯛ ꯅꯨꯡꯊꯤꯜꯒꯤ ꯃꯇꯝꯗ ꯐꯥꯎꯕ ꯆꯪꯒꯗꯕ ꯌꯥꯝꯅ ꯇꯝꯊꯤꯕ ꯃꯐꯝꯅꯤ꯫ ꯃꯐꯝ ꯑꯁꯤꯗ ꯑꯩꯈꯣꯏꯒꯤ ꯈꯨꯜ ꯑꯁꯤꯒꯤ ꯈ꯭ꯋꯥꯏꯗꯒꯤ ꯍꯦꯟꯅ ꯁꯥꯊꯤꯕ ꯑꯃꯥꯏꯕ ꯑꯃꯅ ꯁꯥꯟꯅꯔꯝꯕ ꯂꯥꯏ ꯑꯗꯨ ꯂꯩꯔꯤꯕꯅꯤ꯫ ꯍꯥꯏꯔꯤꯕ ꯂꯥꯏ ꯑꯗꯨꯅꯤ ꯉꯁꯤ ꯑꯩꯈꯣꯏꯅ ꯀꯧꯊꯣꯛꯂꯒ ꯁꯤꯖꯤꯟꯅꯒꯗꯧꯔꯤꯕꯁꯤ꯫ ꯑꯗꯨꯒ ꯋꯥꯐꯝ ꯑꯃꯅ ꯕ꯭ꯔꯤꯖꯤꯠꯇ ꯍꯥꯏꯕꯤꯌꯨ, ꯃꯐꯝ ꯑꯁꯤꯗ ꯂꯩꯔꯤꯕ ꯂꯥꯏ ꯑꯁꯤꯕꯨ ꯁꯥꯟꯅꯕ ꯃꯤ ꯑꯗꯨꯗꯤ ꯂꯥꯏ ꯑꯁꯤꯒ ꯄꯨꯟꯅ ꯆꯠꯃꯤꯟꯅꯈꯤꯒꯗꯕꯅꯤ꯫ ꯃꯗꯨ ꯅꯠꯇꯕ ꯇꯥꯔꯕꯗꯤ ꯂꯩꯀꯥꯏ ꯈꯨꯜ ꯑꯗꯨ ꯄꯨꯡꯃꯨꯠ ꯃꯨꯠꯀꯗꯧꯔꯤꯕꯅꯤꯀꯣ꯫ ꯃꯁꯤ ꯈꯪꯅ ꯅꯍꯥꯛꯅ ꯊꯕꯛ ꯇꯧꯒꯗꯕꯅꯤ꯫ ꯃꯔꯥꯜ ꯂꯩꯇꯕ ꯃꯤ ꯍꯥꯠꯂꯕꯗꯤ ꯄꯥꯞ ꯄꯨꯕ ꯍꯥꯏꯕꯁꯤꯃꯗꯤ ꯁꯣꯏꯗ꯭ꯔꯕꯅꯤ꯫ ꯃꯔꯥꯜꯒꯤ ꯃꯇꯨꯡ ꯆꯥꯅ ꯅꯍꯥꯛꯅ ꯍꯥꯠꯅꯤꯡꯂꯤꯕ ꯂꯃꯟ ꯈꯨꯝꯅꯤꯡꯂꯤꯕꯁꯤꯡ ꯑꯗꯨꯒꯤ ꯃꯊꯛꯇ ꯂꯃꯟ ꯈꯨꯝꯕꯗꯤ ꯌꯥꯝꯅ ꯂꯥꯏ, ꯑꯗꯨꯒ ꯃꯗꯨꯒꯤꯗꯃꯛꯇ ꯅꯉꯣꯟꯗ ꯄꯥꯞꯁꯨ ꯂꯩꯔꯣꯏ꯫ ꯑꯗꯨꯒ ꯃꯔꯥꯜ ꯂꯩꯇꯕ ꯃꯤ ꯁꯣꯛꯂꯕꯗꯤ ꯁꯣꯏꯗꯅꯃꯛꯀꯤ ꯑꯋꯥꯕ ꯅꯪꯒꯅꯤꯀꯣ꯫ ꯍꯣꯏ ꯑꯣꯖꯥ, ꯑꯩ ꯂꯣꯏꯅꯃꯛ ꯈꯪꯖꯔꯒꯅꯤ꯫ ꯑꯁꯨꯝꯅ ꯋꯥꯔꯤ ꯋꯥꯇꯥꯏ ꯁꯥꯟꯅꯗꯨꯅ ꯂꯥꯛꯄꯅ ꯍꯩꯕꯣꯡ ꯑꯗꯨꯒꯤ ꯃꯈꯣꯡ ꯌꯧꯔꯤ꯫ ꯃꯇꯝ ꯑꯗꯨꯗ ꯑꯃꯥꯏꯕ ꯈꯣꯏꯔꯦꯟ ꯐꯥꯕꯅ ꯕ꯭ꯔꯤꯖꯤꯠꯇꯗ ꯌꯦꯡꯂꯒ, "ꯍꯩ ꯁꯦ, ꯃꯁꯤꯒꯤ ꯊꯥꯡ ꯁꯣꯔꯤ ꯑꯁꯤ ꯃꯁꯤꯒꯤ ꯍꯩꯕꯣꯡ ꯑꯁꯤꯗ ꯑꯁꯨꯝꯅ ꯀꯥꯔꯟꯒ ꯇꯨꯔꯟꯒ 5ꯒ 6ꯒ ꯅꯠꯇ꯭ꯔꯒꯅ 9ꯒ 19ꯒ ꯃꯔꯛ ꯑꯁꯤꯗ ꯅꯪ ꯑꯄꯥꯝꯕ ꯃꯁꯤꯡꯗ ꯌꯦꯛꯎ." ꯑꯗꯨꯝꯅ ꯍꯥꯏꯔꯛꯄꯗ ꯕ꯭ꯔꯤꯖꯤꯠꯇꯅ ꯊꯥꯡ ꯁꯣꯔꯤ ꯑꯗꯨ ꯄꯥꯏꯔꯒ ꯍꯩꯕꯣꯡ ꯑꯗꯨꯗ 19ꯔꯛ ꯌꯥꯠꯂꯤ꯫ ꯑꯁꯨꯝꯅ ꯀꯥꯔꯟ ꯇꯨꯔꯟ 19 ꯌꯥꯠꯂꯕ ꯃꯇꯨꯡꯗ ꯈꯣꯏꯔꯦꯟ ꯐꯥꯕꯗ, "ꯑꯣꯖꯥ, ꯁꯦ, ꯊꯥꯡꯗꯨ ꯁꯤꯗ ꯂꯩꯖꯔꯤ, ꯑꯩ ꯁꯤꯗꯒꯤ ꯍꯦꯟꯅ ꯌꯥꯟꯖꯔꯔꯣꯏ." ꯋꯥꯐꯝ ꯑꯗꯨ ꯇꯥꯕꯗ ꯈꯣꯏꯔꯦꯟ ꯐꯥꯕꯅ, "ꯕ꯭ꯔꯤꯖꯤꯠꯇ, ꯅꯪꯒꯤ ꯊꯕꯛ ꯑꯁꯤ ꯈꯔ ꯂꯨꯒꯗꯧꯔꯤ꯫ ꯅꯪꯅ ꯃꯈꯣꯏꯗ ꯈꯨꯠ ꯊꯥꯈꯤꯕ ꯃꯇꯝꯗ ꯃꯈꯣꯏꯅꯁꯨ ꯂꯦꯝꯃ ꯂꯩꯔꯛꯂꯣꯏꯗꯧꯔꯤ, ꯁꯣꯏꯗꯅꯃꯛꯀꯤ ꯈꯨꯠ ꯊꯥꯔꯛꯀꯗꯧꯔꯤ꯫ ꯑꯗꯨꯅ ꯅꯪꯒꯤꯁꯦ ꯌꯥꯝꯅ ꯀꯨꯏꯅ ꯁꯣꯛꯅꯕ ꯂꯥꯜ ꯑꯃ ꯍꯥꯏꯕꯗꯨ ꯑꯣꯏꯒꯗꯧꯔꯤ, ꯄꯥꯛ ꯍꯦꯛ ꯂꯣꯏꯁꯤꯜꯂꯣꯏꯗꯧꯔꯤ꯫ ꯐꯔꯦ, ꯑꯗꯨꯕꯨ ꯑꯃꯕꯨ ꯑꯣꯏꯔꯦ ꯅꯪꯅ ꯉꯝꯅꯅꯕ ꯎꯄꯥꯏ ꯑꯗꯨꯗꯤ ꯑꯩꯅ ꯇꯧꯔꯒꯅꯤ꯫ ꯁꯦ, ꯍꯩꯕꯣꯡ ꯄꯥꯝꯕꯤ ꯑꯁꯤꯗ ꯀꯥꯈꯠꯂꯨ, ꯑꯗꯨꯒ ꯃꯈꯥ ꯄꯥꯡꯅ ꯍꯥꯏꯊꯗꯨꯅ ꯂꯩꯔꯤꯕ ꯃꯁꯥ ꯑꯁꯤꯗ ꯇꯣꯡꯉꯨ꯫ ꯑꯩꯅ ꯁꯤꯗꯒꯤ ꯂꯩꯔꯣꯟ ꯑꯃ ꯁꯣꯜꯂꯛꯀꯅꯤ꯫ ꯃꯇꯝ ꯑꯗꯨꯗ ꯅꯪꯒꯤ ꯅꯃꯥꯡꯗ ꯅꯪꯅ ꯎꯅꯤꯡꯂꯤꯕ, ꯅꯪꯅ ꯋꯥꯔꯤ ꯁꯥꯟꯅꯅꯤꯡꯕ ꯂꯥꯏꯃꯨ ꯑꯗꯨ ꯁꯣꯏꯗꯅꯃꯛꯀꯤ ꯊꯣꯛꯂꯛꯀꯅꯤ꯫ ꯃꯗꯨꯗ ꯅꯪꯅ ꯍꯥꯏꯅꯤꯡꯕ, ꯇꯧꯅꯤꯡꯕ, ꯅꯪꯅ ꯇꯧꯍꯟꯅꯤꯡꯕ ꯈꯨꯗꯤꯡꯃꯛ ꯃꯉꯣꯟꯗ ꯍꯥꯏꯍꯧꯕ ꯌꯥꯒꯅꯤꯀꯣ꯫ ꯍꯣꯏ ꯑꯣꯖꯥ, ꯑꯗꯨꯗꯤ ꯑꯩ ꯀꯥꯈꯠꯆꯔꯒꯦ꯫ ꯀꯥꯈꯠꯂꯨ." ꯃꯇꯧ ꯑꯁꯨꯝꯅ ꯕ꯭ꯔꯤꯖꯤꯠꯇ ꯆꯥꯎꯔꯕ ꯍꯩꯕꯣꯡ ꯄꯥꯝꯕꯤ ꯑꯗꯨꯗ ꯀꯥꯈꯠꯂꯛꯂꯤ꯫ ꯍꯩꯕꯣꯡ ꯑꯗꯨꯒꯤ ꯑꯀꯣꯏꯕꯗꯣ ꯁꯣꯡꯕꯅ ꯑꯃꯨꯛꯇꯕꯨ ꯄꯨꯡꯂꯣꯏ ꯂꯣꯏꯔꯕꯅꯤ꯫ ꯍꯩꯕꯣꯡ ꯄꯥꯝꯕꯤ ꯑꯆꯧꯕꯗꯨꯗ ꯀꯥꯈꯠꯄꯗꯣ ꯀꯩꯁꯨ ꯌꯥꯝꯅ ꯋꯥꯈꯤꯗꯦ, ꯃꯔꯝꯗꯤ ꯍꯩꯕꯣꯡ ꯄꯥꯝꯕꯤ ꯑꯗꯨꯗ ꯎꯔꯤ ꯋꯥꯔꯤ ꯃꯌꯥꯝ ꯑꯃꯅ ꯌꯣꯝꯁꯤꯟꯗꯨꯅ ꯍꯧꯔꯤꯕꯅꯤꯅ ꯍꯩꯕꯣꯡ ꯄꯥꯝꯕꯤ ꯑꯗꯨꯗ ꯀꯥꯈꯠꯄꯗ ꯑꯔꯨꯕ ꯑꯣꯏꯈꯤꯗꯦ꯫ ꯎꯔꯤ ꯋꯥꯔꯤꯁꯤꯡ ꯑꯗꯨꯗ ꯌꯥꯟꯗꯨꯅ ꯑꯗꯨꯃꯛ ꯀꯥꯈꯠꯈꯤꯕꯅꯤ꯫ ꯃꯁꯨꯝꯅ ꯀꯥꯈꯠꯂꯛꯂꯕꯗ ꯈꯣꯏꯔꯦꯟ ꯐꯥꯕꯅ ꯐꯝꯂꯨ ꯍꯥꯏꯔꯤꯕ ꯃꯁꯥ ꯑꯗꯨꯗ ꯌꯥꯟꯊꯗꯨꯅ ꯐꯝꯂꯦ꯫ ꯑꯗꯨꯒ, "ꯑꯣꯖꯥ, ꯑꯩꯅ ꯂꯩꯔꯤꯕꯁꯤꯕꯨ ꯌꯥꯔꯕ꯭ꯔꯣ?" ꯍꯣꯏ, ꯌꯥꯔꯦ ꯏꯕꯨꯡ꯫ ꯍꯩ, ꯑꯗꯨꯒ ꯅꯉꯣꯟꯗ ꯑꯩꯅ ꯍꯥꯏꯈꯤꯕꯗꯣ, ꯑꯀꯤꯕ ꯁꯛꯇꯝ ꯎꯠꯄ ꯌꯥꯗꯦ, ꯑꯗꯨꯒ ꯊꯧꯅꯥ ꯂꯩꯅ ꯊꯦꯡꯅꯒꯗꯕꯅꯤ꯫ ꯌꯥꯔꯦꯀꯣ ꯑꯣꯖꯥ, ꯑꯗꯨꯒꯤꯗꯃꯛꯇꯗꯤ ꯀꯔꯤꯃꯠꯇ ꯈꯟꯕꯤꯔꯨꯒꯅꯨ꯫ ꯑꯩꯁꯦ ꯕ꯭ꯔꯤꯖꯤꯠꯇ꯫ ꯑꯩꯅ ꯇꯧꯒꯦ ꯈꯟꯈꯤꯕ ꯊꯕꯛꯇ ꯉꯁꯤ ꯐꯥꯎꯕ ꯇꯧꯗꯨꯅ ꯈꯛ ꯇꯣꯛꯇꯦ꯫ ꯑꯣꯖꯥ, ꯃꯊꯧ ꯍꯧꯕꯤꯔꯣ꯫ ꯍꯣꯏ, ꯍꯧꯔꯒꯦꯀꯣ ꯏꯕꯣ꯫ ꯑꯁꯨꯝꯅ ꯑꯃꯥꯏꯕ ꯈꯣꯏꯔꯦꯟ ꯐꯥꯕꯅ ꯂꯩꯋꯥ ꯇꯤꯟꯋꯥ ꯀꯌꯥ ꯁꯣꯟꯕꯒ ꯂꯣꯏꯅꯅ ꯁꯨꯔꯤ ꯑꯗꯨꯅ ꯍꯩꯕꯣꯡ ꯑꯗꯨꯗ ꯇꯞꯅ ꯍꯨꯔꯨ ꯂꯩꯗꯨꯅ ꯍꯨꯠꯂꯤ꯫
ꯑꯗꯨꯝꯅ ꯇꯧꯔꯛꯄꯗ ꯏꯈꯪ ꯈꯪꯍꯧꯗꯅ ꯍꯩꯕꯣꯡ ꯄꯥꯝꯕꯤ ꯑꯗꯣ ꯌꯥꯝꯅ ꯀꯟꯅ ꯅꯣꯝꯂꯛꯂꯤ ꯅꯤꯛꯂꯛꯂꯤ ꯑꯗꯨꯅ ꯅꯨꯡꯁꯤꯠꯇꯤ ꯁꯤꯠꯇꯕꯤꯗ ꯐꯔ ꯐꯔ ꯅꯣꯝꯂꯛꯄ ꯑꯃꯗꯤ ꯍꯥꯏꯗꯨꯅ ꯍꯨꯝꯗꯨꯅ ꯇꯧꯔꯛꯄ ꯑꯗꯨꯗ ꯕ꯭ꯔꯤꯖꯤꯠꯇꯒꯤ ꯃꯁꯥꯗ ꯖꯪ ꯂꯥꯎꯅꯗꯤ ꯀꯥꯈꯤ ꯑꯗꯨꯕꯨ ꯃꯍꯥꯛꯀꯤ ꯅꯨꯄꯤ ꯑꯉꯥꯡꯒꯤ ꯊꯋꯥꯏ ꯃꯤꯔꯦꯜ ꯑꯗꯨꯕꯨ ꯀꯩꯁꯨ ꯂꯩꯇꯅ ꯂꯣꯏꯁꯤꯟꯈꯤꯕ ꯑꯗꯨ ꯅꯤꯡꯁꯤꯡꯂꯨꯔꯒ ꯑꯃꯨꯛ ꯃꯩ ꯍꯧꯅ ꯁꯥꯎꯔꯛꯇꯨꯅ ꯃꯁꯥꯗ ꯑꯀꯤꯕ ꯑꯃꯠꯇ ꯂꯩꯈꯤꯗ꯭ꯔꯤ ꯊꯣꯛꯂꯛꯄ ꯈꯨꯗꯤꯡꯃꯛ ꯊꯦꯡꯅꯔꯒꯅꯤ ꯍꯥꯏꯕꯒꯤ ꯊꯧꯅꯥꯗ ꯐꯝꯗꯨꯅ ꯂꯩꯔꯤ ꯃꯤꯀꯨꯞ ꯑꯗꯨꯗ ꯖꯒꯥ ꯑꯗꯣ ꯈꯪꯍꯧꯗꯅ ꯌꯥꯝꯅ ꯅꯝꯊꯤꯕ ꯃꯅꯝ ꯑꯃ ꯅꯝꯕ ꯍꯧꯔꯛꯂꯤ ꯀꯥꯊꯤ ꯃꯅꯝ ꯑꯣꯏ ꯍꯤꯡꯒꯥꯏ ꯃꯅꯝ ꯑꯣꯏ ꯑꯗꯨꯒ ꯀꯅꯥꯒꯨꯝꯕ ꯄꯨꯂꯣꯏꯈꯤꯕꯒꯤ ꯃꯅꯝ ꯑꯣꯏ ꯇꯧꯕ ꯌꯥꯝꯅ ꯅꯝꯊꯤꯕ ꯃꯅꯝ ꯅꯝꯂꯕꯗ ꯕ꯭ꯔꯤꯖꯤꯠꯇꯅꯁꯨ ꯈꯪꯂꯤ ꯃꯍꯥꯛꯀꯤ ꯃꯅꯥꯛꯇ ꯀꯔꯤꯒꯨꯝꯕ ꯑꯃ ꯂꯥꯛꯂꯦ ꯍꯥꯏꯕꯁꯤ ꯑꯗꯨꯝꯅ ꯃꯍꯥꯛꯅ ꯈꯜꯂꯒ ꯀꯣꯏꯂꯩ ꯂꯩꯗꯨꯅ ꯌꯦꯡꯂꯤꯉꯩ ꯃꯍꯥꯛꯀꯤ ꯃꯃꯥꯡꯂꯣꯝꯗ ꯃꯨꯁꯤꯟ ꯃꯨꯅ ꯑꯃꯨꯕ ꯑꯃ ꯃꯨꯔꯤ ꯃꯨꯔꯤ ꯁꯟꯁꯥꯔꯒ ꯆꯪꯁꯤꯜꯂꯛꯏ ꯆꯥꯎꯔꯕ ꯃꯁꯥ ꯑꯗꯨꯗ ꯈꯨꯗꯨ ꯈꯨꯗꯨ ꯀꯨꯜꯂꯒ ꯁꯟꯁꯥꯔꯒ ꯁꯨꯝ ꯆꯪꯁꯤꯜꯂꯛꯄꯗꯨ ꯎꯕꯗ ꯕ꯭ꯔꯤꯖꯤꯠꯇ ꯀꯤꯕꯅꯗꯤ ꯃꯁꯥꯗ ꯂꯣꯏꯔꯕꯅꯤ ꯑꯗꯨꯕꯨ ꯊꯧꯅꯥ ꯑꯃꯒ ꯂꯣꯏꯅꯅ ꯅꯍꯥꯛ ꯂꯥꯛꯂꯕ꯭ꯔꯥ ꯕ꯭ꯔꯤꯖꯤꯠꯇꯒꯤ ꯋꯥꯍꯪ ꯑꯗꯨ ꯇꯥꯕꯗ ꯈꯨꯗꯨ ꯈꯨꯗꯨ ꯀꯨꯟꯗꯨꯅ ꯂꯥꯛꯂꯝꯕꯗꯣ ꯈꯪꯂꯦꯞ ꯂꯦꯞꯈꯠꯂꯛꯏ ꯃꯇꯝ ꯑꯗꯨꯗ ꯕ꯭ꯔꯤꯖꯤꯠꯇ ꯃꯀꯣꯛꯀꯤ ꯃꯁꯝꯗꯣ ꯆꯞ ꯌꯨꯡꯈꯤꯕꯅꯤ ꯑꯃꯥꯏꯕ ꯈꯣꯏꯔꯦꯟ ꯐꯥꯕꯅ ꯍꯥꯏꯔꯛꯄꯒꯤ ꯃꯇꯨꯡꯏꯟꯅ ꯃꯀꯣꯛꯇ ꯀꯣꯌꯦꯠ ꯑꯃꯗꯤ ꯌꯦꯜꯂꯛꯄꯅꯤ ꯀꯣꯌꯦꯠ ꯑꯗꯣ ꯃꯍꯥꯛꯀꯤ ꯁꯝꯅ ꯏꯟꯈꯠꯇꯨꯅ ꯃꯈꯥꯗ ꯇꯥꯈꯤꯕꯒꯨꯝ ꯃꯁꯥꯗ ꯐꯥꯎꯏ ꯑꯗꯨꯅ ꯃꯍꯥꯛꯀꯤ ꯀꯣꯌꯦꯠ ꯑꯗꯣ ꯇꯥꯞ ꯇꯥꯞ ꯃꯥꯗꯨꯅ ꯌꯦꯡꯉꯤ ꯑꯗꯨꯒ ꯆꯦꯠꯅ ꯃꯀꯣꯛꯀ ꯅꯝꯁꯤꯜꯂꯒ ꯍꯣꯏ ꯇꯞꯅ ꯐꯝ ꯋꯥꯔꯤ ꯁꯥꯟꯅꯁꯤ ꯑꯗꯨꯝꯅ ꯑꯩꯉꯣꯟꯗ ꯀꯤꯍꯜꯂꯛꯀꯅꯨ ꯑꯩꯉꯣꯟꯗ ꯙꯝꯀꯥ ꯇꯧꯔꯕꯗꯤ ꯅꯪꯒꯤꯁꯨ ꯑꯩꯒꯤꯁꯨ ꯑꯐꯕ ꯑꯃꯠꯇ ꯑꯣꯏꯔꯣꯏꯀꯣ ꯑꯗꯨꯝꯅ ꯍꯥꯏꯔꯛꯄꯗꯒꯤ ꯋꯥꯡꯈꯠꯂꯝꯕꯗꯣ ꯖꯔ ꯖꯔ ꯅꯦꯝꯊꯔꯛꯇꯨꯅ ꯐꯝꯂꯒ ꯂꯩꯔꯤ ꯕ꯭ꯔꯤꯖꯤꯠꯇꯅ ꯑꯗꯨꯃꯥꯏꯅ ꯍꯥꯏꯅ ꯇꯥꯟꯅꯕ ꯌꯥꯅꯔꯕꯗꯤ ꯐꯩꯗꯅꯗꯣ ꯉꯁꯤ ꯑꯩꯅ ꯃꯐꯝ ꯑꯁꯤꯗ ꯂꯥꯛꯂꯤꯕꯁꯤ ꯑꯇꯩ ꯑꯃꯒꯤ ꯅꯠꯇꯦ ꯅꯪꯕꯨ ꯀꯔꯦꯝꯅꯔꯨꯒꯤ ꯅꯪꯒ ꯈꯟꯅꯔꯨꯒꯤ ꯍꯥꯏꯗꯨꯅ ꯂꯥꯛꯄ ꯅꯠꯇꯦ ꯅꯪꯉꯣꯟꯗꯒꯤ ꯃꯇꯦꯡ ꯅꯤꯖꯒꯦ ꯍꯥꯏꯗꯨꯅ ꯑꯩ ꯑꯁꯤ ꯊꯋꯥꯏ ꯈꯨꯕꯥꯛꯇ ꯍꯥꯞꯇꯨꯅ ꯂꯥꯛꯂꯤꯕꯅꯤ ꯃꯔꯝ ꯑꯗꯨꯅ ꯅꯪꯅꯁꯨ ꯑꯩꯒꯤ ꯃꯇꯦꯡ ꯁꯣꯏꯗꯅꯃꯛꯀꯤ ꯄꯥꯡꯒꯗꯕꯅꯤ ꯀꯔꯤꯒꯨꯝꯕꯗ ꯅꯍꯥꯛꯅ ꯑꯩꯒꯤ ꯏꯇꯦꯡ ꯑꯁꯤ ꯄꯥꯝꯂꯕꯗꯤ ꯅꯪꯅꯁꯨ ꯅꯪꯒꯤ ꯑꯄꯥꯝꯕ ꯑꯩꯅ ꯁꯣꯏꯗꯅꯃꯛꯀꯤ ꯄꯤꯒꯅꯤ ꯑꯩꯒꯤ ꯃꯇꯦꯡꯁꯦ ꯅꯪꯅ ꯁꯣꯏꯗꯅ ꯄꯥꯡꯕꯤꯌꯨꯅꯦ ꯑꯗꯨꯝꯅ ꯍꯥꯏꯔꯛꯄꯗ ꯕ꯭ꯔꯤꯖꯤꯠꯇꯒꯤ ꯃꯥꯡꯗ ꯂꯩꯔꯤꯕ ꯑꯗꯣ ꯐ꯭ꯔꯨꯡ ꯃꯥꯡꯈ꯭ꯔꯤ ꯑꯗꯨꯒ ꯕ꯭ꯔꯤꯖꯤꯠꯇꯒꯤ ꯑꯀꯣꯏꯕꯗ ꯀꯣꯏꯅ ꯀꯣꯏꯅ ꯉꯪꯗꯨꯅ ꯆꯠꯂꯤ ꯃꯗꯨ ꯎꯕꯗ ꯈꯣꯏꯔꯦꯟ ꯐꯥꯕꯅ ꯌꯥꯗꯤ ꯌꯥꯈ꯭ꯔꯦꯁꯦ ꯀꯔꯤ ꯊꯣꯛꯂꯒꯕ ꯕ꯭ꯔꯤꯖꯤꯠꯇ ꯍꯥꯏꯔꯤꯕ ꯅꯨꯄꯥ ꯃꯆꯥ ꯑꯁꯤ ꯃꯥꯒꯤ ꯅꯨꯄꯤ ꯑꯉꯥꯡ ꯀꯥꯏꯅꯈꯤꯕꯗꯒꯤ ꯂꯃꯟ ꯈꯨꯝꯅꯤꯡꯕꯅ ꯉꯥꯎꯔꯕ ꯅꯨꯡꯁꯥ ꯑꯃꯒꯨꯝꯅ ꯂꯩꯈ꯭ꯔꯦꯅꯦ ꯃꯁꯥ ꯑꯁꯤꯗ ꯑꯀꯤꯕ ꯑꯃꯠꯇ ꯍꯦꯛ ꯂꯩꯇꯦꯗ ꯈꯣꯏꯔꯦꯟ ꯐꯥꯕꯅ ꯑꯗꯨꯝꯅ ꯈꯜꯂꯤꯉꯩ ꯃꯨꯁꯤꯟ ꯃꯨꯟꯅ ꯀꯣꯏꯅ ꯎꯪꯂꯝꯕꯗꯣ ꯕ꯭ꯔꯤꯖꯤꯠꯇꯒꯤ ꯃꯃꯥꯡꯗ ꯑꯃꯨꯛ ꯂꯦꯞꯂꯔꯤ ꯑꯗꯨꯒ ꯅꯍꯥꯛꯅ ꯄꯥꯝꯂꯤꯕꯗꯨ ꯀꯔꯤꯅꯣ ꯍꯥꯏꯗꯨꯅ ꯍꯪꯂꯔꯕꯗ ꯕ꯭ꯔꯤꯖꯤꯠꯇꯅ ꯑꯩꯅ ꯄꯥꯝꯕ ꯍꯥꯏꯕꯕꯨ ꯑꯩꯒꯤ ꯏꯆꯥꯅꯨꯄꯤ ꯒꯤꯇꯥꯔꯥꯅꯤ ꯑꯃꯗꯤ ꯑꯩꯒꯤ ꯂꯣꯏꯅꯕꯤ ꯁꯅꯥꯔꯩꯕꯨ ꯃꯄꯨꯟꯁꯤ ꯂꯣꯏꯍꯟꯈꯤꯕ ꯃꯈꯣꯏꯒꯤ ꯄꯨꯟꯁꯤꯕꯨ ꯄꯤꯈꯝꯅꯍꯟꯈꯤꯕ ꯃꯈꯣꯏ ꯑꯍꯨꯝ ꯃꯣꯍꯣꯟ ꯅꯤꯃꯥꯏ ꯑꯃꯗꯤ ꯕꯣꯕꯣꯏ ꯃꯈꯣꯏ ꯑꯍꯨꯝꯕꯨ ꯑꯩꯒꯤ ꯏꯈꯨꯠꯃꯛꯅ ꯂꯃꯟ ꯈꯨꯝꯕ ꯄꯥꯝꯃꯤ ꯃꯤꯑꯣꯏꯕꯅ ꯈꯥꯡꯕꯗ ꯈ꯭ꯋꯥꯏꯗꯒꯤ ꯍꯦꯟꯅ ꯋꯥꯔꯕ ꯑꯋꯥꯕ ꯑꯗꯣ ꯅꯪꯗꯨꯅ ꯃꯈꯣꯏꯒꯤ ꯄꯨꯟꯁꯤ ꯂꯣꯏꯈꯤꯕꯗꯣ ꯑꯩ ꯄꯥꯝꯃꯤ ꯑꯗꯨꯝꯅ ꯍꯥꯏꯔꯛꯂꯕꯗ ꯕ꯭ꯔꯤꯖꯤꯠꯇꯒꯤ ꯃꯃꯥꯡꯗ ꯂꯩꯔꯤꯕ ꯂꯥꯏꯃꯨꯛ ꯑꯗꯨꯅ ꯍꯧꯅ ꯍꯧꯅ ꯅꯣꯛꯂꯒ ꯅꯪꯅ ꯍꯦꯛ ꯄꯥꯝꯂꯤꯕ ꯑꯗꯨꯃꯛ ꯑꯩꯅ ꯄꯥꯡꯊꯣꯛꯄꯤꯔꯒꯅꯤ ꯇꯧꯕꯗꯗꯤ ꯑꯩꯒꯤꯗꯤ ꯃꯔꯛꯇ ꯆꯥꯛꯊꯥꯛ ꯅꯤꯔꯣꯏ ꯊꯕꯛ ꯄꯨꯝꯅꯃꯛ ꯂꯣꯏꯔꯛꯂꯕ ꯃꯇꯨꯡꯗ ꯑꯩꯅ ꯅꯪꯉꯣꯟꯗ ꯆꯥꯛꯊꯥꯛ ꯅꯤꯔꯛꯀꯅꯤ ꯄꯤꯕ ꯉꯝꯗ꯭ꯔꯒꯅ ꯉꯝꯗꯕꯒꯤ ꯊꯕꯛ ꯉꯝꯂꯒꯅ ꯃꯈꯥ ꯇꯥꯅ ꯊꯕꯛ ꯇꯧꯃꯤꯟꯅꯈꯤꯒꯗꯕꯅꯤ ꯐꯔꯦ ꯅꯍꯥꯛ ꯉꯁꯤꯒꯤꯗꯤ ꯍꯜꯂꯣ ꯑꯩꯅ ꯅꯪꯒꯤ ꯅꯐꯝꯗ ꯂꯥꯛꯅꯤꯡꯕ ꯃꯇꯝꯗ ꯂꯥꯛꯀꯅꯤ ꯃꯗꯣ ꯊꯦꯡꯅꯕ ꯇꯥꯕꯅꯤ ꯋꯥꯐꯝ ꯑꯗꯨꯗ ꯕ꯭ꯔꯤꯖꯤꯠꯇꯅ ꯉꯥꯏꯈꯣ ꯅꯪꯅ ꯑꯩꯒꯤ ꯏꯅꯥꯛꯇ ꯂꯥꯛꯅꯤꯡꯕ ꯃꯇꯝꯗ ꯂꯥꯛꯄ ꯍꯥꯏꯕꯗꯨ ꯃꯗꯨ ꯌꯥꯔꯣꯏ ꯅꯪꯗꯤ ꯈꯨꯌꯨꯝ ꯂꯥꯏꯅꯤ ꯑꯩꯅ ꯅꯃꯨ ꯇꯥꯏꯕꯪ ꯃꯤꯅꯤ ꯑꯗꯨꯅ ꯅꯪꯒ ꯑꯩꯒꯁꯦ ꯅꯨꯃꯤꯗꯥꯡ ꯈꯛꯇ ꯊꯦꯡꯅꯁꯤ ꯐꯔꯦ ꯉꯁꯤꯒꯤꯗꯤ ꯑꯩꯍꯥꯛ ꯍꯟꯈ꯭ꯔꯒꯦ ꯅꯍꯥꯛꯁꯨ ꯂꯩꯍꯧꯔꯣ ꯑꯩꯅ ꯅꯪꯕꯨ ꯗꯔꯀꯥꯔ ꯂꯩꯔꯛꯂꯕ ꯃꯇꯝꯗ ꯁꯣꯏꯗꯅꯃꯛꯀꯤ ꯀꯧꯔꯛꯀꯅꯤ ꯃꯇꯝ ꯑꯗꯨꯗ ꯑꯩꯅ ꯑꯍꯥꯏꯕꯗꯣ ꯁꯣꯏꯗꯅꯃꯛꯀꯤ ꯇꯧꯒꯗꯕꯅꯤ ꯋꯥꯐꯝ ꯑꯗꯨꯗ ꯂꯥꯏꯃꯨꯛ ꯑꯗꯨꯅ ꯅꯍꯥꯛꯅ ꯑꯩ ꯍꯥꯏꯕ ꯈꯨꯗꯤꯡꯃꯛ ꯑꯩꯅ ꯇꯧꯕ ꯉꯝꯂꯣꯏ ꯅꯍꯥꯛꯅ ꯍꯥꯏꯔꯛꯄ ꯈꯨꯗꯤꯡꯃꯛꯇ ꯃꯤꯑꯣꯏꯕꯒꯤ ꯃꯁꯥꯗ ꯍꯦꯟꯅ ꯅꯨꯡꯉꯥꯏꯕ ꯄꯤꯒꯗꯕ ꯑꯣꯏꯔꯕꯗꯤ ꯑꯩ ꯃꯗꯣ ꯌꯥꯕ ꯉꯝꯂꯣꯏ ꯃꯔꯨꯑꯣꯏꯅ ꯅꯍꯥꯛꯅ ꯃꯤꯒꯤ ꯃꯌꯨꯝꯗ ꯇꯝꯅꯕ ꯑꯃꯗꯤ ꯍꯤꯀꯞ ꯇꯦꯡꯀꯞ ꯃꯤꯒꯤ ꯃꯁꯥꯕꯨ ꯋꯥꯍꯟꯕ ꯅꯩꯈꯥꯏꯕ ꯇꯧꯔꯨꯁꯨ ꯍꯥꯏꯔꯒꯗꯤ ꯃꯗꯣ ꯑꯩꯅ ꯉꯝꯒꯅꯤ
मधु नत्रदुना अनाबबु कल्लु हिदाक लांथक ताउ हाइबना सिंगबा हाइरकपदुदि अइना मधुबु ngamloi वफम मधुदा ब्रिजित्ताना मधु पुनमक अइना खंगलबनि फरे नोंसु ngalakkadori nahaksu lehoro aisu hallage adumna hairamlaga ब्रिजित्ता हन्ना yengamdana जरा जरा kumtharai aduga khoren phabada oja वफम सिंगदो लोइनमक यानारे ओजाना हायु हाइबु खुदिमक लोइनम हाइख्रबनि ओ फरे फरे बुंगो हौजिक्ति अखोई हनबगी मतम पुंजादो यौरक्ली अयुकी हेंखोंग अहानब खोंग हौख्री चरनब तौसी मतौ असुमना ब्रिजित्ता अमदी खोरेन फाबा मखोई अनिदो युम लोमदा पर परप लाकली मतम अदुदा ब्रिजित्तगी अकोइबदा सरोत सरोत पिरेक पिरेक अदमक इनरकली ब्रिजित्तरा आई नंगने फम मस्त लेहौगदबनी आई नंगबु करक्लब मतम खकदा आई नाका लाकदबनी अदुम हाइरकपदा खोरेन फाबना नते नते इबुंगो महाकि नंगे नतुंग इनरगा अदमक लेरगनी कनानसु महाकु उद्रबसु मानदि नखोइबु उगनी अदुना नंगबु माना ngasiदगी क्वेश्चन सेनरगदबनी नमीगुमना फरे नंगना हाइगदबा हाइबबु नंग अमा लई हाइबगे सहुं करिमता फंगलकनो हाइबा याथंग अमतंग तौखो अदु वरबदी महाक तुमिना लेखिगनी खोरेन फाबगी वफम मधु ताबद ब्रिजित्तना सुहाइरी नहाक आइगे कोइबदा लैबदो आई यारे तौगदबु नहाक लई हाइबगे सहुं अमता अइंगोंदा पिरकनो मदो मीना खंगनरक्लबदी करिनोमा खनखनी अदुमना वफम मधुदा यानरदुना होजिक्ति तुमिना लैख्री ब्रिजित्ता महाकना संतप ओइना सादुना थमलिबा महाकि युम मधुदा खोरेन फाबना लेहौरो लेहौरो हाइदुना लेहौहल्ली खोरेन फाबसु महाकि मयुम यौना दमक चटख्री ब्रिजित्ता हौजिक्ति महाकना पामजरिबा महै पुनमक हाइबगा लोइनना महाकि दमकता जामना साथीरबा लेकाई खुलना फावबा ngakpa ngamkhidraba khwaidagi hena tamthiraba laitil timur laimugi mako oriba adusu mahaka loina leirabanina mahak hojikti magi makhum gangda handuna makhoi ahum bulaman khumlagi haiduna chap jungna lepkhri masigi matung mathangi nongale nongalaklabada Brigitta masa mau punamak sengdokle iruja maitha jaraga फिरोन अहनबा सेतुना अमदी पोयोमो थायोमो अमाइबा खोरेन फाबगी मनाक्ता लाक्ले खोरेन फाबसु अयुक ngana हौगतुना हक्चांग साजेल तौदुना लेरिनै मतम अदुता ब्रिजित्ता चंगलकपदु उबदा महाना तौरिबा चोंगबा फनबा अमदी उपपा अमदी चेपगी थबक तौरिबा सिंग अदु पुनमक लोइसिन्दुना अ करिनोने ब्रिजित्ता ngasiरि nang onthokna yahau ngankhada आइगी इनाक्ता लाकुपु पोयोमो थायोमो नते नंगबु कैदोरबगे आइगी असिदा पुना लैरसि हाइब्रो आय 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 आइगी असिदि नखोइ लेबि यारोइ आइगी असिदा लैगे हाइरबदि नखोइ अरुबा चांगिंग कया अमा तौगो मथौ ताइ अत्रबदि नोंगालकपदा इपो नखोइ सि नथ्वाइगा हक्सांगा तोंगान तोंगान तरमगदौरिबा जानि ख्वाइदगी हेना तमथिबा इमुंगनि अदुना नखोइ लेबदि यारोइको वफम मधुदा ब्रिजित्तना ओजा अइना लाक्चरिबसि ओजागी युम असिदा लेजरकी हाइदुना लाक्चबनसि आई हौजिक्ति इखुंगंगदा हनग्रगे हाइदुना खली ओजागी थौजालदगी अइना अखंग याबा मखै लोइना खंजनजरि अदुगिसु मथक्ता अइगे माइकैदा ख्वाइदगी हेना तमथिरबा तिमु लाइमु अदुसु अइगी इनाक्ता लैरे मरम अदुना अइ खुंगंगदा हल्लगे अइगी थंपक अदो पांथोकनबगीदमक्ता सेम साजरुरगी ब्रिजित्तागी वफम अदु ताबदा खोरेन फाबना हाय थपक हाइबसि ताहा ताहाबदी फत्तबनिको होय नंगना चटके हाइरगबदी चलो मधुदा अइना थिंगबा ngambagi पांगलदि लेति तौबदबु नंगना तौबदरिबा थबक असे यामना का हेना लुबा थबक अमनि करिगुम्बा खजितंग हेक सोइखिबदा पुंग्लोइ लोइगदौरिबनि फरे फरे हौजिक्ति नहाकसु चटने हाइदुना पुयोमो थायोमो तोलक्लबनिना नहाक चटनब तौरो अदुगा करिगुम्बदा खुदोंग थीबा खुदोंग चादबा लैरबदि अइंगोंदा पाउ पिरकपा अइगी नाका लाक्तुना हाइरबदु कागुनिको चलो चलो अदुमना हाइरकपदगिदि ब्रिजित्तादो महाकी पोट मयुम अदुगा लोइनना मयुम माइकै तमना लाक्ली
Matau asumna Brigitta sum lakpana hojikti makhoi ki mayum yawunabagi lambi do yawrakle. Lambi do urabada Brigitta awa ana changdawa makhai asum lakle. Puyom thayom maya ama yawrakpanina mahana chatpa matamda yamna suma pangal sonthari. Matam maduda Brigitta na mirak narak yenglaga makubakta lewa khara murum soli aduga kubak ani do taknaraga mamaidagina thabak phawba mata matomta sat nanthajai adumna tawbadagidi Brigitta do hanagi mapangal do amuk latuna kam amuk chatli masigi matung ahingi matam oisinkhri Brigitta do mafam saba ama yengduna ahing aduma lele mathangi nongalakpadadi mahana yamna sarna chatludrabasu mayumado adumak jawri Brigitta mahaki yumgi konthongda leplaga matam koina changnarudraba napina pungsong songjallaba mahaki mallaba yummado yengduna mapi ira seli mahaka magi nupi sanarigana hingkol thabak suna sagat minna khiba phura dalan mayamado ningsing leiri aduga makhoina mama macha haibadi sanariga gitaraniga mama machana nu kheduna langkhibagi sumang thilongda phagi tongoduna koi chen khibado sangsangna mamitu urakpada Brigitta mapi ira chenduna haukraba singadu ningsingduna kaptuna lepli haujikti Brigitta masam su yamna sangle aduga makoi su yamna sangle masam makoi amata kakhidrabani sanarai amadi gitarani hek laikhidabadagi jotol so amata tawdraba sam singdo farare madugi matung Brigitta ngehak leplambadagi konthong aduda changlekli asomna napina pungsong songjallaba khongbaram maduda asom changlakpana sumang yaukhri Brigitta na changkhibadu yumthangnabasing amadi lambi lamkhangda lakba ahal singna haifet uhowi makoi singna hainei hai Brigitta du halakraba malai nei thonga da leplamba ahal du Brigitta soidun oiramgani natragana makoi gi mari mata oiraba jala ngangna aduna yum lomda haibedi Brigitta gi mayum lomda makoi khara lakli Brigitta mangol aduda mahana porakpa poyom thayomado thammi aduduga mahak mangol dari aduda makhong yan tharaga phamlaga unglaga yengkiba miyeng amada yengduna leiringai ahal khara sangsallaktuna kanarore sombo ikoi sum ayuki sajel lakpada adombu uzabani yum masiga adomga karimri leilenabano ngangak libasing adu tarubada Brigitta aisibu masak khangdraba jala haiduna mamai non khalai mayamdo jingnabadi phawi Brigitta natabrani sibo haiduna matam aduda Brigitta na karino mayam aibu masak khangbidrabra ai Brigitta ni matam khara langphaida chacharuri adum hairakpada mayam do yamna harauna hoi ai khoi sunangsi oiram kadra haidana singnaduna leramlibani is phare dai bungo nang halakpase yamna nungaire na tini nang bo langphaida tu kuina sahi ani hum leirori budubu kamdoribano matam maruda Brigitta na khudak aduda tholakpa wari ama sagatuna mayamda liri sumdobani langphaida chalibadu aidi tha ama khakini ani khaki wona chachabani adum aina tha ama khak ani khaki wona chatpa duda aisi u kakpagi thabak tawbada chawro u amadaki aisi nantharaktuna makhara tasalle aina chalibado asum chatpadagi thabak si matawgi khalaga chatpadi natti asum chatkibada makoi thabak suba mioi khara lakpathaki thengnabadagi adumak chatminabani makhoida aina aigi iming amadi aigi leifam amata haiba nangdringai aisi sokre matang koina kokta sokpadagi aisi wakhal asi mangduna aisi ngauchat nadun leiraba jani anabadi phakraba adudagi aisi ngauchat ana asum leirambadagi oja amaiba khoiren phaba kouba ama thengnabadagi mahang aibu layeng birakkibani mana masing mayam ama tawduna madugi matung aisi wakhal taraklabada yumda mu hanjarakliba asini adumna haibada mayamdo is ibungo nakhoigi ibungo se tariba dasa sibu karino nangsu thawai mangramgadabadagi chining chitta hingawida
असमना मयामना खलुरिबना मथंग मथंग मखोइगी इमुंग असे मिसी मिना यरोकपो अदुदा महाकसु थवाई लौगे तोरकपो जानी अदुबु महाक लाइबक लाइबना हिंगौरिबनी हाइदुना महाके वारिदो हेना थाजख्री मदुगी मतुंग मयामना फरे नहा हलक्लबनिना लेरमु अइकोइ थबकतो सटअमा चटकदब लैरी थबकतो सट चथुखिगे अदुगा नुंगांगदो अइकोइ पुन्ना चाक जरा अमतंग चामिनसी नंगनने अइकोइ मयाम थादोकलगा चटखिबदो अइकोइ यामना नुंगाइति हाई नंगना अइकोइगी सपोर्ट खोरंबगी पैसा लौखिदबदो अदुगी हजिक फाव नंगी मामसे निंगम हौद्रिबनिने मतमरद अमनमुक खोमी हाई नंगना नोंग ताबगी इसिंग चबुक चबुक मरक्तुदा अइगी सुनुपीदो पोरगा युम फाव थिलखिबदो ngasi इमित उरिने मीगी मतेंग यामना पांगबा अफब मिसे लाइना यामना पामी इमुंगदा अवाबा ताई हाइबसे चुम्बा जानिदा फरे फरे लेरमो अइखोइने नंग लाकपस यामना हराउबी हौजिक्ति हौख्रिबा वारिसिंगदो लोइनमक काउथोख्रो अनोबु पुंसी अमा सेमलगदबनी अखोइ लालगा वाखनसिको लेरमो असमना हाइनरबा मतुंगदा मयामदो मथंग मथंग चटनख्री लेकाइगी मिसिंग अदुसु हौजिक नाहक लालबनिना फरेदा हाइदुना वारी वथाइ खरा सानरबा मतुंग महै लोइनमक चटनख्री ब्रिजित्ता महाकसु सुम लैथोकपदि फररोइ हाइदुना इमुंगदा चंख्री अदुगा महाकना योपाक अमा पुथोरक्तुना सुमंग मंगोलदा हौजलिबा नापीसिंगदो फांदटपा हौरई मसुमना तौदुना अयुक ngantadagi thaba ingkhang suduna leirakpana nungdang wairam oisankhri ayuk ki chak tumagadi ma chaba natri mangonda chaba chathaba kari sud mangonda kari mata khenaba leitabagum tawi masumna medang wairam gi matam wasilakdabata Brigitta mahak iruja maithajari aduga laitin khar khormlaba matungda saising thong thanganaba chakum changakni मतमरुदा लेकाय अदुगी अहल खरा हौनरदुना पर ब्रिजित्ता की मयुमदा लाक्ले अदुगा ब्रिजित्ता बु कौरक्ली मतमतदा ब्रिजित्ता सु थोंग हांगदोक्तुना मयाम सिंग अदुबु तराम तराम कौशली अहल सिंग अदुना चेंग चाक हवाई चिंगवाई अमदी थोंग थांगनबा गाना चिंगबा लेरक्तुना ngasidi अखोइ पुन्ना चामिनगदबनी हाइदुना मखोइगी ब्रिजित्ता की इमुंगदा या लांगतुना मयामदो पुल्लरी मतम कुइना सिगुमलबा मयाम पुनबगी हि थबक असि यारुद्रबा ब्रिजित्ता मयाम का पुनबदुदा खतितंगदी नुंगाइजरी मतव असुमना मयामदो चाबा थकपा पुनमक लोरदुना मागी मयुमदा हन्नख्री अहल सिंगदुना नाग सिमाय नाइतोम लेबनदी यारोय वा मखनगदब लैको हाइदुना मयामदो लोइनमक चनखी ब्रिजित्तासु मयामना हाइरमलि वाफमदो खरा मखैगी खंबगुम तौरी masumna tawdunna thabak punamuk loisinlaga numidangi pung 10 tarakpa adwaida Brigitta mahaki mallaba phamung ado phajana sit chengduna kanthulaba matungda maduda ningai dana ngahaktang long li hiptuna tumtha gek tawrokpaga thong ado tongdong thilakpaduda Brigitta khangprek khangna haugalai wari asigi ahum suba tangkak matang asida loisinjari mathangi tangkak singda kari kamdorokpagi haibadu mayam punna mungai minarasi mayambu aroibada amukka hanna khurumjari